ꯁꯤꯗ ꯄ꯭ꯔꯥꯏꯁ ꯂꯤꯁ ꯑꯃ ꯊꯦꯠꯀꯗꯕ ꯅꯠꯇ꯭ꯔꯕ? ꯅꯣꯏꯗ ꯑꯩꯈꯣꯏꯅ ꯄ꯭ꯔꯥꯏꯁ ꯂꯤꯁ ꯊꯦꯠꯂꯣ ꯍꯥꯏꯔꯒ ꯅꯣꯏꯅ ꯊꯦꯠꯇꯕꯤꯗ ꯌꯣꯟꯅꯤꯡ ꯌꯣꯟꯅꯤꯡꯕ ꯃꯃꯜꯗ ꯌꯣꯟ ꯌꯥꯕ꯭ꯔꯕ? ꯀꯁꯇꯃꯔ ꯈꯪꯖꯗꯕ ꯀꯌꯥ ꯑꯃ ꯂꯥꯛꯑꯦ, ꯅꯣꯏꯅ ꯁꯤ ꯄꯤ ꯍꯥꯏ ꯃꯣꯏꯗꯤ ꯈꯪꯗꯕꯅꯤꯅ ꯑꯗꯨꯝ ꯆꯨꯝꯃꯦꯅ ꯑꯗꯨꯝ ꯂꯧꯈꯤꯗꯣꯏꯕ꯫ ꯁꯤꯗ ꯄꯕ꯭ꯂꯤꯛ ꯃꯌꯥꯝꯅ ꯈꯪꯅꯕꯀꯣ, ꯅꯪꯒꯤ ꯀꯟꯖꯨꯃꯔ ꯃꯌꯥꯝꯗꯨꯅ ꯈꯪꯅꯕ ꯅꯪ ꯁꯤꯗ ꯄ꯭ꯔꯥꯏꯁ ꯂꯤꯁ ꯊꯦꯠꯀꯗꯕ꯫ ꯑꯗꯨ ꯄ꯭ꯔꯥꯏꯁ ꯂꯤꯁ ꯊꯦꯠꯇꯅ ꯍꯦꯛꯇ ꯅꯣꯏꯅ ꯌꯣꯟꯅꯤꯡ ꯌꯣꯟꯅꯤꯡꯕ ꯃꯃꯜꯗ ꯌꯣꯟꯕ ꯌꯥꯔꯣꯏꯕ꯫ ꯑꯩꯈꯣꯏꯅ ꯀꯌꯥꯔꯛ ꯁꯨꯔꯦ ꯅꯣꯏꯗ ꯄ꯭ꯔꯥꯏꯁ ꯂꯤꯁ ꯊꯦꯠꯂꯣ ꯍꯥꯏꯁꯦ? ꯍꯥꯏꯅ ꯍꯥꯏꯅ ꯊꯦꯠꯇ꯭ꯔꯤꯁꯦ ꯀꯩꯒꯤꯅꯣ? ꯑꯗꯣ ꯀꯩꯗꯧꯉꯩ ꯊꯦꯠꯇꯣꯏꯅꯣ ꯍꯥꯏꯕ? ꯅꯪ ꯍꯧꯖꯤꯛ ꯇꯤꯜꯍꯧ ꯁꯤꯗ ꯂꯧꯋꯦ, ꯃꯤ 110ꯗ ꯅꯪ ꯇꯤꯜꯍꯧ ꯌꯣꯜꯂꯦ꯫ ꯑꯂꯨꯁꯨ 65 ꯂꯧꯋꯦ ꯍꯥꯏꯁꯤꯗꯤ꯫ ꯑꯂꯨꯁꯨ ꯅꯪ ꯈꯣꯡ ꯊꯤꯡꯖꯤꯜꯂꯣ ꯌꯥꯔꯦ꯫ ꯄ꯭ꯔꯥꯏꯁ ꯑꯗꯨ ꯀꯟꯅ ꯋꯥꯡꯅ ꯌꯣꯟꯕ ꯌꯥꯕ꯭ꯔꯕ? ꯑꯂꯨꯁꯦ ꯏꯌꯥꯝꯕ 65ꯇ꯫ ꯌꯥꯔꯦ, ꯅꯪ ꯑꯂꯨ 65꯫ ꯊꯤꯡꯖꯤꯜꯂꯝꯃꯒꯦ꯫ ꯌꯥꯔꯦ, ꯊꯤꯡꯖꯤꯜꯂꯣ꯫ ꯅꯪꯒꯤ ꯇꯤꯜꯍꯧ ꯀꯦꯖꯤꯗ 110 ꯌꯣꯟ ꯇꯥꯔꯗꯤ ꯀꯥꯏ ꯌꯥꯗꯣꯏꯅꯣꯕ? ꯁꯤ ꯀꯅꯥ ꯂꯧꯕꯅꯣ? ꯑꯗꯨ ꯊꯣꯛꯈꯤꯕꯗꯤ ꯍꯥꯟꯅ ꯂꯣꯜꯂꯣꯕ꯫ ꯌꯥꯔꯦꯀꯣ, ꯚꯩꯌꯥ꯫ ꯂꯣꯜꯂꯒꯦꯀꯣ꯫ ꯍꯧꯖꯤꯛꯇ ꯄ꯭ꯔꯥꯏꯁ ꯂꯤꯁꯀ ꯏꯁꯟꯗꯅ ꯒꯚꯔꯟꯃꯦꯟꯠꯀꯤ ꯑꯩꯈꯣꯏ ꯌꯣꯟꯕ ꯃꯃꯜꯗꯣ ꯏꯔꯤꯌꯦꯕ ꯍꯧꯖꯤꯛ꯫ ꯍꯧꯖꯤꯛꯇ ꯏꯕ MSFꯅ ꯍꯧꯔꯛꯄꯗꯒꯤ ꯄꯣꯠ ꯆꯩ ꯃꯃꯜ ꯇꯥꯡꯕꯒꯤ ꯌꯦꯡꯁꯤꯜꯂꯛꯄ ꯃꯇꯨꯡꯗꯒꯤ꯫ ꯑꯩꯈꯣꯏ ꯍꯥꯟꯅ ꯌꯣꯟꯕ ꯃꯃꯜ ꯑꯇꯥ ꯃꯥꯏꯗꯥ ꯑꯗꯨ ꯃꯃꯜ ꯏꯕꯗꯣ ꯑꯗꯨꯝ ꯏꯔꯤꯌꯦꯕ ꯁꯤꯗ꯫ ꯂꯣꯜꯂꯣ꯫ ꯅꯣꯏꯅ ꯄ꯭ꯔꯥꯏꯁ ꯌꯣꯟꯅꯤꯡ ꯌꯣꯟ ꯌꯥꯕ꯭ꯔꯥ ꯁꯤ? ꯅꯠꯇꯦ, ꯅꯈꯣꯏꯅ ꯄꯥꯜꯂꯕ꯭ꯔꯥ ꯁꯤ? ꯄ꯭ꯔꯥꯏꯁ ꯊꯦꯠꯂꯀꯥꯟꯗ ꯊꯣꯡ ꯍꯥꯡꯉꯨ꯫ ꯅꯣꯏ ꯌꯣꯟꯅꯤꯡꯕ ꯃꯇꯝꯗ ꯌꯣꯟꯕ꯫